ꯍꯥꯏ ꯃꯌꯥꯝ, ꯃꯌꯥꯝ ꯉꯁꯤꯗꯤ ꯑꯩ ꯃꯦꯖꯤꯛ ꯇꯧꯗ꯭ꯔꯦ꯫ ꯃꯦꯖꯤꯛ ꯇꯧꯗ꯭ꯔꯤꯁꯦ ꯑꯩꯁꯦ ꯍꯟꯗꯛꯁꯦ ꯕꯤꯖꯤ ꯈꯔ ꯑꯣꯏꯗꯣꯔꯤꯕꯀꯣ, ꯉꯁꯤ ꯅꯣꯡ ꯅꯤꯅꯤꯁꯦ ꯕꯤꯖꯤ ꯈꯔ ꯑꯣꯏꯗꯣꯔꯤ꯫ ꯑꯗꯣ ꯇꯧꯗꯤ ꯑꯗꯨꯝ ꯇꯧꯔꯛꯀꯅꯤ ꯃꯦꯖꯤꯛꯁꯨ꯫ ꯑꯗꯨꯒ ꯕꯤꯖꯤ ꯑꯣꯏꯔꯤꯁꯦ ꯀꯩꯅꯣꯗ, ꯑꯩꯒꯤ ꯆꯦꯅꯦꯜ ꯑꯃ, ꯁꯦꯀꯦꯟ ꯆꯦꯅꯦꯜꯗꯣ ꯃꯌꯥꯝ, ꯑꯗꯨꯗ ꯑꯩꯒꯤ ꯌꯨꯇꯨꯕꯀꯤ ꯃꯇꯥꯡꯗ ꯑꯩ ꯇ꯭ꯌꯨꯇꯣꯔꯤꯌꯦꯜ ꯇꯧꯖꯩꯑꯕ꯫ ꯃꯌꯥꯝ ꯊꯦꯡꯅꯕꯤꯗꯕ ꯏꯆꯤꯟ ꯏꯅꯥꯎꯁꯤꯡ ꯌꯥꯎꯕꯤꯔꯒꯗꯤ ꯗꯤꯁꯀ꯭ꯔꯤꯞꯁꯟꯗ ꯂꯤꯡꯛ ꯌꯥꯎꯕꯅꯤꯀꯣ, ꯑꯗꯨ ꯆꯦꯅꯦꯜꯗꯨꯒꯤ꯫ ꯑꯗꯨꯗ ꯌꯨꯇꯨꯕꯁꯦ ꯀꯃꯥꯏꯅ ꯍꯥꯡꯒꯅꯤ, ꯌꯨꯇꯨꯕꯇꯒꯤ ꯄꯩꯁꯥ ꯀꯃꯥꯏꯅ ꯇꯥꯟꯒꯅꯤ ꯍꯥꯏꯕꯅꯆꯤꯡꯕ ꯐꯨꯜ ꯇ꯭ꯌꯨꯇꯣꯔꯤꯌꯦꯜ ꯑꯗ ꯌꯥꯎꯕꯅꯤꯀꯣ꯫ ꯀꯥꯏꯟꯃꯥꯁꯇꯔꯗ ꯑꯩꯈꯣꯏ ꯚꯤꯗꯤꯑꯣ ꯑꯦꯗꯤꯇꯤꯡ ꯀꯃꯥꯏꯅ ꯇꯧꯒꯅꯤ, ꯍꯥꯏꯗꯤ ꯌꯨꯇꯨꯕ ꯆꯦꯅꯦꯜꯗꯤ ꯍꯥꯡꯅꯤꯡꯉꯒ ꯆꯦꯅꯦꯜ ꯍꯥꯡꯕ ꯅꯣꯂꯦꯖ ꯂꯩꯇꯕꯁꯤꯡꯗꯣ, ꯑꯗꯨꯒꯤ ꯁꯞꯄꯣꯔꯠ ꯑꯣꯏꯅ ꯑꯩꯅ ꯆꯦꯅꯦꯜ ꯑꯃꯈꯛ ꯍꯥꯡꯖꯕꯅꯦꯕꯀꯣ꯫ ꯑꯗꯨꯒꯤ ꯆꯦꯅꯦꯜꯗꯨꯗ ꯁꯕꯁꯀ꯭ꯔꯥꯏꯕꯔꯁꯨ ꯑꯗꯨꯝ ꯐꯖꯅ ꯇꯧꯕꯤꯔꯛꯑꯦ꯫ ꯊꯥ 2-3 ꯈꯛꯇ ꯉꯥꯏꯔꯤ ꯍꯥꯡꯖꯕꯀꯣ꯫ ꯑꯗꯨꯗ ꯁꯞꯄꯣꯔꯠ ꯐꯖꯅ ꯇꯧꯕꯤꯔꯛꯑꯦ, ꯊꯥꯒꯠꯆꯔꯤ ꯁꯞꯄꯣꯔꯠ ꯇꯧꯕꯤꯔꯛꯄꯁꯤꯡꯁꯨ꯫ ꯑꯗꯨꯒ ꯑꯅꯧꯕ ꯌꯨꯇꯨꯕ ꯍꯥꯡꯕꯤꯅꯤꯡꯕ ꯅꯠꯇ꯭ꯔꯒꯅ ꯍꯥꯟꯅ ꯍꯥꯡꯈ꯭ꯔꯕ ꯏꯆꯤꯟ ꯏꯅꯥꯎꯁꯤꯡ ꯌꯥꯎꯕꯤꯔꯒꯁꯨ ꯆꯦꯅꯦꯜꯗꯣ ꯁꯕꯁꯀ꯭ꯔꯥꯏꯕ ꯇꯧꯁꯟꯕꯤꯌꯨ, ꯍꯥꯏꯗꯤ ꯌꯥꯝꯅ ꯅꯣꯂꯦꯖ ꯑꯣꯏꯒꯅꯤꯅ ꯈꯟꯖꯩ꯫ ꯑꯩꯉꯣꯟꯗ ꯂꯩꯖꯕ ꯅꯣꯂꯦꯖ ꯈꯔ ꯑꯗꯨꯝ ꯃꯌꯥꯝꯗ ꯁꯤꯌꯥꯔ ꯇꯧꯖꯕꯅꯦ, ꯌꯥꯝ ꯀꯥꯟꯅꯒꯅꯤꯅ ꯈꯟꯖꯩ꯫ ꯑꯗꯨꯒ ꯍꯧꯖꯤꯛ ꯑꯩꯅ ꯇꯧꯔꯤꯕ, ꯍꯧꯖꯤꯛ ꯌꯥꯝ ꯕꯤꯖꯤ ꯑꯣꯏꯔꯤ ꯍꯥꯏꯖꯔꯤꯁꯦ, ꯑꯩꯅ ꯑꯗꯨꯒꯤ ꯆꯦꯅꯦꯜꯗꯨꯗ ꯑꯩꯈꯣꯏꯒꯤ ꯑꯌꯥꯝꯕꯅꯀꯣ ꯁꯕꯁꯀ꯭ꯔꯥꯏꯕꯔꯗꯤ ꯁꯨꯕ, ꯑꯗꯨꯒ ꯋꯥꯆ ꯇꯥꯏꯝ ꯁꯨꯕ ꯉꯝꯗꯕ ꯑꯩꯒꯤ ꯁꯕꯁꯀ꯭ꯔꯥꯏꯕꯔ ꯍꯥꯏꯇꯥꯔꯦꯅꯦꯀꯣ꯫ ꯑꯗꯣ ꯁꯕꯁꯀ꯭ꯔꯥꯏꯕꯔꯁꯨ ꯑꯣꯏꯕ, ꯑꯗꯨꯒ ꯌꯨꯇꯨꯕ ꯀ꯭ꯔꯤꯌꯦꯇꯔꯁꯨ ꯑꯣꯏꯕ ꯃꯁꯥꯃꯛꯁꯨ ꯃꯣꯏꯁꯨꯀꯣ꯫ ꯑꯗꯨꯒ ꯁꯕꯁꯀ꯭ꯔꯥꯏꯕꯔꯗꯤ ꯂꯣꯏ ꯁꯨꯔꯒ ꯑꯩꯈꯣꯏ ꯋꯥꯆ ꯇꯥꯏꯝꯁꯦ ꯁꯨꯕ ꯌꯥꯝ ꯋꯥꯕꯅꯦꯕ꯫ ꯑꯩꯒꯤ ꯆꯦꯅꯦꯜꯁꯤꯗꯁꯨ ꯑꯩ ꯈꯪꯖꯈ꯭ꯔꯦꯕ, ꯑꯩꯒꯤ ꯆꯦꯅꯦꯜꯁꯤꯗꯁꯨ ꯁꯕꯁꯀ꯭ꯔꯥꯏꯕꯔ 5000 ꯁꯨꯔꯀꯥꯟꯗꯅꯦꯕ ꯑꯩꯅ ꯃꯣꯅꯤꯇꯥꯏꯖ ꯇꯧꯖꯕꯁꯦ, 4000-5000 ꯁꯨꯔꯛꯄ ꯀꯥꯟꯗꯅꯦꯕ꯫ ꯑꯗꯨꯅ ꯋꯥꯆ ꯇꯥꯏꯝ 4000ꯁꯦ ꯁꯨꯕ ꯌꯥꯝ ꯋꯥꯕ꯫ ꯑꯗꯨ ꯁꯨꯕ ꯋꯥꯕꯗꯣ ꯑꯩꯅ ꯁꯣꯂꯨꯁꯟ ꯑꯃ ꯄꯨꯊꯣꯛꯆꯔꯦꯕꯀꯣ꯫ ꯍꯥꯏꯗꯤ ꯑꯩ ꯀꯩꯅꯣꯝꯃ, ꯁꯤꯁꯇꯦꯝ ꯑꯃ ꯑꯩ ꯀꯩꯅꯣ ꯄꯥꯟꯈꯠꯆꯔꯦ, ꯍꯥꯏꯗꯤ ꯂꯩꯔꯒ ꯑꯩꯅ ꯁꯤꯁꯇꯦꯝ ꯑꯃ ꯄꯥꯟꯈꯠꯆꯔꯦ꯫ ꯄꯥꯟꯈꯠꯆꯔꯀꯥꯟꯗ ꯑꯩꯅ ꯃꯌꯥꯝꯒꯤ ꯁꯕꯁꯀ꯭ꯔꯥꯏꯕꯔꯗꯤ ꯁꯨꯔꯒ ꯋꯥꯆ ꯇꯥꯏꯝ ꯁꯨꯕ ꯉꯝꯗꯕꯁꯤꯡꯗꯣ, ꯑꯗꯨꯒꯤꯗꯃꯛꯇ ꯑꯩꯅ ꯋꯥꯆ ꯇꯥꯏꯝ ꯄꯤꯔꯦꯕ꯫ ꯁꯤꯗꯩꯗ ꯃꯌꯥꯝ ꯌꯦꯡꯃꯤꯟꯅꯁꯤꯀꯣ꯫ ꯋꯥꯆ ꯇꯥꯏꯝꯁꯦ ꯃꯌꯥꯝ ꯁꯨꯃꯥꯏꯅ ꯄꯤꯔꯤꯅꯦꯕ꯫ ꯍꯥꯏꯗꯤ ꯁꯤꯗꯩꯗ ꯃꯥꯒꯤ ꯆꯦꯅꯦꯜ ꯑꯅꯤꯅꯦꯕꯀꯣ ꯑꯩꯅ ꯍꯧꯖꯤꯛ ꯄꯤꯔꯤꯁꯦ꯫ ꯆꯦꯅꯦꯜ ꯑꯅꯤꯁꯤꯗ ꯁꯤꯒꯤ ꯆꯦꯅꯦꯜꯁꯤꯗꯤ ꯉꯁꯤ ꯈꯛꯇ ꯍꯧꯕꯅꯦꯕꯀꯣ꯫ ꯁꯤꯅ ꯅꯍꯥꯟꯗꯩ ꯄꯤꯕꯅꯤ꯫ ꯑꯗ ꯉꯔꯥꯡꯁꯦ ꯑꯩꯅ VPN ꯑꯣꯟ ꯇꯧꯔꯝꯗ꯭ꯔꯦ꯫ ꯉꯔꯥꯡ ꯋꯥꯆ ꯇꯥꯏꯝ ꯃꯥꯒꯤ ꯐꯪꯉꯝꯗ꯭ꯔꯦꯕ ꯌꯥꯝꯅ꯫ ꯈꯔꯗꯤ ꯐꯪꯉꯒ ꯈꯔ ꯐꯪꯉꯝꯗ꯭ꯔꯦꯕ꯫ ꯀꯩꯒꯤꯅꯣꯗꯤ ꯑꯩꯅ VPN ꯑꯣꯟ ꯇꯧꯍꯧꯗꯕꯀꯣ꯫ ꯑꯗꯨꯅ ꯁꯤꯒꯤ ꯆꯦꯅꯦꯜꯁꯦ ꯉꯁꯤ ꯁꯨꯖꯒꯗꯕꯅꯦ꯫ ꯑꯗꯣ ꯉꯔꯥꯡ ꯑꯩꯅ ꯋꯥꯆ ꯇꯥꯏꯝ ꯄꯤꯕꯗꯣ VPN ꯑꯣꯟ ꯇꯧꯗꯕꯗꯒꯤ ꯁꯨꯕ ꯉꯝꯗ꯭ꯔꯦ꯫ ꯑꯗꯣ ꯃꯥꯒꯤ ꯑꯋꯥꯠꯄ ꯈꯔ, ꯋꯥꯆ ꯇꯥꯏꯝ 100ꯒ ꯈꯔ ꯋꯥꯠꯂꯤ, ꯑꯗꯨ ꯄꯤꯔꯅꯤ꯫ ꯃꯥꯏꯗꯤ ꯌꯥꯝꯕ ꯅꯠꯇꯦꯀꯣ, ꯃꯥꯏ ꯋꯥꯆ ꯇꯥꯏꯝꯗꯤ ꯍꯥꯏꯗꯤ 500ꯃꯨꯛ ꯈꯛꯇꯅꯦꯕ ꯑꯩꯅ ꯄꯤꯔꯤꯁꯦ꯫ ꯃꯥꯏꯗꯤ ꯍꯥꯏꯗꯤ ꯃꯁꯥꯒꯤ ꯑꯗꯨꯝ ꯀꯩꯅꯣ ꯇꯧꯖꯩꯌꯦꯕꯀꯣ, ꯋꯥꯆ ꯇꯥꯏꯝ ꯑꯗꯨꯝ 3500ꯃꯨꯛ ꯂꯩꯖꯩꯌꯦꯕ꯫ ꯑꯗꯨꯅ 500ꯃꯨꯛ ꯋꯥꯠꯄꯗꯣ ꯑꯩꯅ ꯄꯤꯔꯦ꯫ ꯑꯗꯒꯤ ꯃꯥꯒꯤ ꯍꯧꯖꯤꯛ ꯄꯤꯗꯧ ꯋꯥꯠꯂꯤ, ꯃꯥꯒꯤ ꯀꯟꯇꯤꯅ꯭ꯌꯨꯗ ꯄꯤꯊꯔꯅꯤ꯫ ꯅꯨꯃꯤꯠ 4-5ꯅꯤꯗ ꯃꯥꯏꯁꯨ ꯄꯨꯂꯞ ꯀꯝꯄ꯭ꯂꯤꯠ ꯑꯣꯏꯗꯣꯏꯅꯦꯕ, ꯋꯥꯆ ꯇꯥꯏꯝ 2000-3000 ꯀꯝꯄ꯭ꯂꯤꯠ ꯄꯤꯗꯣꯏꯅꯦꯕ ꯃꯥꯒꯤꯁꯨ꯫ ꯑꯗꯨꯅ ꯁꯕꯁꯀ꯭ꯔꯥꯏꯕꯔꯗꯤ ꯁꯨꯔꯒ ꯋꯥꯆ ꯇꯥꯏꯝ ꯁꯨꯕ ꯉꯝꯗꯕꯁꯤꯡꯁꯦ ꯁꯤꯒꯤꯗꯃꯛꯇ ꯑꯩꯅ ꯁꯣꯂꯨꯁꯟꯁꯦ ꯄꯨꯊꯣꯛꯆꯕꯅꯤꯀꯣ ꯃꯌꯥꯝ꯫ ꯃꯌꯥꯝ, ꯑꯩ ꯁꯕꯁꯀ꯭ꯔꯥꯏꯕꯔꯁꯨ ꯄꯤꯅꯕ ꯍꯣꯠꯅꯖꯒꯅꯤꯀꯣ꯫ ꯑꯗꯨ ꯁꯕꯁꯀ꯭ꯔꯥꯏꯕꯔꯁꯦ ꯑꯩ ꯃꯃꯥꯡꯗꯁꯨ ꯆꯦꯅꯦꯜ ꯑꯃꯗꯨꯗꯁꯨ ꯊꯥꯒꯠꯆꯈ꯭ꯔꯕꯅꯦꯀꯣ, ꯃꯌꯥꯝꯅꯁꯨ ꯆꯦꯛ ꯇꯧꯕꯤꯌꯣ꯫ ꯆꯦꯅꯦꯜ ꯑꯃꯗꯨꯗ ꯑꯩꯒꯤ ꯗꯦꯁꯛꯇꯣꯞ ꯂꯩꯔꯛꯄꯒꯤ ꯑꯟꯕꯣꯛꯁꯤꯡꯒꯤ ꯚꯤꯗꯤꯑꯣꯁꯨ ꯑꯗꯨꯝ ꯌꯥꯎꯔꯕꯅꯦ ꯆꯦꯅꯦꯜ ꯑꯃꯗꯨꯗ꯫ ꯑꯗꯨꯒ ꯑꯩꯈꯣꯏꯒꯤ ꯁꯕꯁꯀ꯭ꯔꯥꯏꯕꯔꯗꯤ ꯃꯌꯥꯝ ꯕꯥꯏ ꯂꯧꯕꯤꯔꯨꯅꯨ꯫ ꯀꯩꯒꯤꯅꯣ ꯍꯥꯏꯀꯥꯟꯗ ꯁꯕꯁꯀ꯭ꯔꯥꯏꯕꯔ ꯂꯧ ꯇꯥꯔꯒꯗꯤ ꯑꯗꯣꯝ ꯃꯣꯅꯤꯇꯥꯏꯖ ꯇꯧꯋꯦꯅ ꯄꯩꯁꯥ ꯂꯥꯛꯄ ꯉꯝꯃꯣꯏꯕ꯫ ꯄꯩꯁꯥ ꯂꯥꯛꯇ꯭ꯔꯒꯗꯤ, ꯁꯕꯁꯀ꯭ꯔꯥꯏꯕꯔ ꯑꯩꯉꯣꯟꯗꯒꯤ ꯂꯧ ꯇꯥꯔꯒꯗꯤ ꯀꯃꯥꯏꯅ ꯇꯧꯒꯗꯒꯦ ꯍꯥꯏ ꯀꯥꯟꯗ, ꯁꯕꯁꯀ꯭ꯔꯥꯏꯕꯔꯗꯣ ꯑꯩꯅ ꯁꯤꯗꯒꯤ ꯏꯊꯟꯗꯅ 1000 ꯀ꯭ꯔꯤꯌꯦꯠ ꯇꯧꯔꯛꯀꯗꯣꯏꯅꯤ꯫ 1000 ꯀ꯭ꯔꯤꯌꯦꯠ ꯇꯧꯔꯀꯥꯟꯗ ꯑꯩꯅ ꯁꯕꯁꯀ꯭ꯔꯥꯏꯕꯔ ꯇꯧꯔꯀꯥꯟꯗ ꯑꯩꯅꯗꯤ ꯚꯤꯗꯤꯑꯣꯗꯨ ꯌꯦꯡꯉꯛꯑꯔꯣꯏꯕ꯫ ꯑꯩꯈꯣꯏ ꯆꯦꯅꯦꯜ ꯑꯃ, ꯑꯦꯀꯥꯎꯟ ꯑꯃꯅꯤꯗꯒꯤ ꯌꯦꯡꯉꯛꯄꯗꯤ ꯌꯥꯏ, ꯑꯗꯣ 1000ꯗꯨꯒꯤꯗꯤ ꯑꯩꯅ ꯌꯦꯡꯉꯛꯄꯗꯤ ꯉꯝꯃꯔꯣꯏ꯫ ꯑꯗꯨꯅ ꯑꯗꯣꯝꯒꯤ ꯚ꯭ꯌꯨꯁꯇꯨ ꯌꯥꯝ ꯂꯥꯛꯑꯔꯣꯏꯕ꯫ ꯚ꯭ꯌꯨꯁ ꯌꯥꯝ ꯂꯥꯛꯇ꯭ꯔꯒꯗꯤ ꯄꯩꯁꯥ ꯁꯥꯕ ꯉꯝꯃꯔꯣꯏ꯫ ꯍꯥꯏꯗꯤ 20-30, ꯚ꯭ꯌꯨꯁ 20-30 ꯈꯛ, 10-20 ꯈꯛ ꯂꯥꯛꯑꯒꯗꯤ ꯄꯩꯁꯥꯗꯣ ꯁꯥꯔꯔꯣꯏꯕ, ꯄꯣꯏꯟ ꯂꯣꯝꯗ ꯂꯥꯛꯑꯅꯦꯕ꯫ ꯑꯗꯨꯅ ꯁꯕꯁꯀ꯭ꯔꯥꯏꯕꯔꯗꯤ 1000 ꯁꯨꯅꯕ ꯍꯣꯠꯅꯕꯤꯌꯨ꯫ ꯑꯗꯨꯒ ꯑꯗꯨꯒꯤ ꯁꯨꯅꯕꯒꯤ, 1000 ꯌꯥꯝ ꯊꯨꯅ ꯁꯨꯅꯕꯒꯤ ꯇ꯭ꯔꯤꯛꯁꯨ ꯑꯩꯉꯣꯟꯗ ꯑꯗꯨꯝ, ꯑꯩꯉꯣꯟꯗ ꯈꯪꯖꯕ ꯅꯣꯂꯦꯖ ꯈꯔ ꯂꯩꯖꯩ, ꯑꯗꯨꯁꯨ ꯑꯗꯨꯝ ꯍꯥꯏꯖꯔꯛꯀꯦ꯫ ꯑꯗꯨꯅ ꯆꯦꯅꯦꯜꯗꯨꯗ ꯆꯪꯉꯒ ꯁꯕꯁꯀ꯭ꯔꯥꯏꯕ ꯇꯧꯁꯟꯕꯤꯌꯨ꯫ ꯑꯗꯨꯒ ꯆꯦꯅꯦꯜꯗꯨꯗ ꯆꯪꯉꯀꯥꯟꯗ ꯑꯩꯒꯤ ꯋꯥꯠꯁꯑꯞꯀꯤ ꯅꯝꯕꯔꯁꯨ ꯑꯗꯨꯝ ꯌꯥꯎꯔꯕꯅꯤ, ꯍꯧꯖꯤꯛꯀꯤ ꯍꯥꯏꯔꯤꯕ ꯁꯦꯀꯦꯟ ꯆꯦꯅꯦꯜꯗꯨꯗ꯫ ꯑꯗꯨꯗꯒꯤ ꯋꯥꯠꯁꯑꯞꯇ ꯇꯧꯔꯒ ꯑꯗꯨꯝ ꯑꯩꯉꯣꯟꯗ, ꯍꯥꯏꯗꯤ ꯑꯦꯅꯤ ꯄ꯭ꯔꯣꯕ꯭ꯂꯦꯝ, ꯑꯦꯅꯤ ꯗꯥꯎꯠ ꯂꯩꯕꯁꯤꯡꯗꯣ ꯑꯗꯨꯝ ꯀꯟꯇꯦꯛ ꯇꯧꯕꯤꯔꯛꯄ ꯌꯥꯏ, ꯋꯥꯠꯁꯑꯞ ꯆꯦꯠ ꯇꯧꯕꯤꯔꯛꯄ ꯌꯥꯏꯀꯣ꯫ ꯑꯗꯣ ꯋꯥꯆ ꯇꯥꯏꯝ ꯄꯥꯝꯃꯒꯁꯨ ꯑꯩꯉꯣꯟꯗ ꯍꯥꯏꯕꯤꯔꯛꯄ ꯌꯥꯏ꯫ ꯁꯕꯁꯀ꯭ꯔꯥꯏꯕꯔꯒꯤ ꯑꯣꯏꯅꯗꯤ ꯍꯧꯖꯤꯛꯀꯤ ꯈꯨꯗꯣꯡꯆꯥꯕ ꯂꯩꯖꯗ꯭ꯔꯤ꯫ ꯑꯩ ꯁꯣꯏꯗꯅ 100-200 ꯋꯥꯠꯄ ꯀꯥꯟꯗ ꯑꯩ ꯄꯤꯕ ꯉꯝꯅꯕ ꯍꯣꯠꯅꯖꯔꯛꯈꯤꯅꯤ ꯁꯕꯁꯀ꯭ꯔꯥꯏꯕꯔꯒꯤꯁꯨ꯫ ꯑꯗꯣ ꯍꯌꯦꯡ ꯃꯊꯪ ꯑꯗꯨꯝ ꯃꯦꯖꯤꯛꯀꯤ ꯐꯖ ꯐꯖꯕ ꯑꯗꯨꯝ ꯂꯥꯛꯈꯤꯅꯤ꯫ ꯆꯦꯅꯦꯜ ꯑꯁꯤꯕꯨꯁꯨ ꯁꯞꯄꯣꯔꯠ ꯇꯧꯕꯤꯌꯨ꯫ ꯐꯖ ꯐꯖꯕ ꯃꯌꯥꯝꯒꯤ ꯏꯟꯇꯔꯇꯦꯟꯃꯦꯟ, ꯃꯌꯥꯝꯒꯤ ꯅꯨꯡꯉꯥꯏꯅꯕ ꯑꯩ ꯇꯧꯖꯔꯛꯀꯦ꯫ ꯑꯗꯨꯒ ꯑꯩꯅ ꯉꯁꯤ ꯇꯧꯖꯔꯤꯁꯤꯁꯨ ꯑꯩꯈꯣꯏꯒꯤ ꯃꯌꯥꯝꯒꯤ ꯁꯞꯄꯣꯔꯠꯅꯤ꯫ ꯍꯥꯏꯗꯤ ꯌꯨꯇꯨꯕꯇꯒꯤ ꯑꯔꯟ ꯇꯧꯕꯤꯅꯤꯡꯕ ꯏꯆꯤꯟ ꯏꯅꯥꯎꯁꯤꯡꯗꯨꯒꯤꯗꯃꯛꯇ ꯈꯜꯂꯒ ꯑꯩꯅ ꯁꯤ ꯁꯦꯠꯑꯞꯁꯦ ꯁꯦꯝꯒꯠꯆꯕꯅꯦ꯫ ꯑꯗꯣ ꯉꯁꯤꯒꯤꯗꯤ ꯃꯌꯥꯝ, ꯁꯤꯒꯤ ꯏꯟꯐꯣꯔꯃꯦꯁꯟꯁꯦ ꯈꯛ ꯄꯤꯖꯔꯝꯃꯒ ꯚꯤꯗꯤꯑꯣꯁꯦ ꯃꯇꯥꯡꯁꯤ ꯂꯣꯏꯁꯤꯟꯖꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯃꯦꯖꯤꯛ ꯐꯖ ꯐꯖꯕꯒ ꯂꯣꯏꯅꯅ ꯑꯃꯨꯛ ꯚꯤꯗꯤꯑꯣ ꯄꯨꯖꯔꯛꯀꯦ꯫ ꯑꯗꯨꯒ ꯃꯌꯥꯝ ꯂꯣꯏꯁꯤꯜꯂꯛꯄꯗ ꯚꯤꯗꯤꯑꯣ ꯑꯁꯤꯕꯨ ꯁꯤꯌꯥꯔ ꯇꯧꯕꯤꯔꯝꯃꯣ, ꯑꯗꯨꯒ ꯑꯅꯧꯕ ꯚꯤꯗꯤꯑꯣ ꯆꯦꯅꯦꯜꯁꯤꯕꯨ ꯅꯧꯅ ꯊꯦꯡꯅꯕꯤꯕ ꯏꯆꯤꯟ ꯏꯅꯥꯎꯁꯤꯡ ꯌꯥꯎꯕꯤꯔꯒꯗꯤ ꯆꯦꯅꯦꯜꯁꯤꯕꯨ ꯁꯕꯁꯀ꯭ꯔꯥꯏꯕ ꯇꯧꯁꯟꯕꯤꯌꯨ꯫ ꯑꯩ ꯃꯦꯖꯤꯛꯀꯤ ꯇ꯭ꯌꯨꯇꯣꯔꯤꯌꯦꯜ ꯇꯧꯖꯩ꯫ ꯃꯦꯖꯤꯛ ꯇꯧꯕ ꯂꯣꯏꯔꯀꯥꯟꯗ ꯇ꯭ꯌꯨꯇꯣꯔꯤꯌꯦꯜ ꯑꯃꯗꯤ ꯃꯦꯖꯤꯛ ꯁꯦꯟ ꯑꯐꯥꯎ ꯑꯐꯥꯎꯕꯁꯤꯡꯒꯤ ꯔꯤꯚꯤꯜ ꯇꯧꯖꯩ꯫ ꯅꯨꯡꯉꯥꯏ ꯅꯨꯡꯉꯥꯏꯕ ꯚꯤꯗꯤꯑꯣ ꯃꯌꯥꯝ ꯑꯩ ꯄꯨꯔꯒ ꯂꯥꯛꯆꯒꯅꯤ꯫ ꯑꯗꯨꯅ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯣ, ꯑꯗꯨꯒ ꯚꯤꯗꯤꯑꯣ ꯑꯁꯤ ꯁꯤꯌꯥꯔ ꯇꯧꯕꯤꯔꯝꯃꯣ꯫ ꯀꯩꯒꯤꯅꯣꯗꯤ ꯑꯩꯈꯣꯏ ꯌꯨꯇꯨꯕꯔ ꯃꯣꯅꯤꯇꯥꯏꯖ ꯇꯧꯕ ꯉꯝꯗꯗꯅ ꯑꯩꯈꯣꯏꯒꯤ ꯇꯣꯛꯈꯤꯕ ꯃꯌꯥꯝ ꯂꯩꯌꯦꯕꯀꯣ, ꯋꯥꯆ ꯇꯥꯏꯝ ꯁꯨꯕ ꯉꯝꯗꯗꯅ꯫ ꯁꯕꯁꯀ꯭ꯔꯥꯏꯕꯔꯗꯤ ꯁꯨꯔꯒꯁꯨ ꯋꯥꯆ ꯇꯥꯏꯝ ꯁꯨꯕ ꯉꯝꯗꯕꯗꯒꯤ ꯐꯦꯜ ꯑꯣꯏꯈꯤꯕ ꯌꯨꯇꯨꯕꯔ ꯃꯌꯥꯝ ꯂꯩꯌꯦꯕ꯫ ꯑꯗꯨꯅ ꯃꯣꯏꯒꯤ ꯃꯇꯦꯡ ꯄꯥꯡꯕ ꯑꯣꯏꯅ ꯃꯣꯏꯒꯤ ꯃꯅꯥꯛ ꯌꯧꯅꯕꯒꯤꯗꯃꯛꯇ ꯚꯤꯗꯤꯑꯣ ꯑꯁꯤꯕꯨ ꯃꯌꯥꯝ ꯁꯤꯌꯥꯔ ꯇꯧꯕꯤꯔꯝꯃꯣ꯫ ꯑꯗꯨꯗꯤ ꯃꯌꯥꯝ ꯌꯥꯏꯐꯔꯦ꯫